12ꯔꯛ ꯁꯨꯕ ꯑꯦꯁꯦꯝꯕ꯭ꯂꯤ ꯁꯦꯁꯟꯒꯤ ꯃꯔꯤꯔꯛ ꯁꯨꯕ ꯃꯣꯟꯁꯨꯟ ꯁꯦꯁꯟ ꯍꯥꯏꯕ ꯇꯥꯔꯦ, ꯒꯚꯔꯟꯃꯦꯟꯠꯅ ꯇꯥꯡ 29ꯗ ꯐꯝꯒꯅꯤ ꯍꯥꯏꯗꯨꯅ ꯃꯌꯥꯝꯅ ꯍꯦꯟꯅꯁꯨ ꯈꯪꯕꯤꯔꯕꯅꯤ꯫ ꯍꯥꯎꯁꯁꯤ ꯁꯥꯏꯅꯦ ꯗꯥꯏ ꯑꯦꯖꯣꯔꯟꯗꯒꯤ ꯄ꯭ꯔꯣꯔꯣꯒ ꯇꯧꯈꯤꯕꯗꯒꯤ, ꯃꯁꯥꯅ ꯀꯣꯟꯁꯇꯤꯇ꯭ꯌꯨꯁꯅꯦꯜ ꯃꯦꯟꯗꯦꯇꯔꯤꯅꯤ ꯃꯁꯤ꯫ ꯔꯨꯜ ꯑꯣꯐ ꯕꯤꯖꯤꯅꯦꯁ ꯑꯗꯨꯒ rule of procedure, conduct of businessꯀꯤ ꯃꯇꯨꯡ ꯏꯟꯅ ꯍꯥꯎꯁꯁꯤ ꯄ꯭ꯔꯣꯔꯣꯒ ꯇꯧꯈ꯭ꯔꯒꯗꯤ ꯒꯚꯔꯅꯔꯅ ꯍꯥꯎꯁꯁꯤ ꯁꯣꯃꯣꯟ ꯇꯧꯕꯤꯒꯗꯕꯅꯤ ꯍꯥꯏꯕꯁꯤ ꯃꯌꯥꯝꯅ ꯐꯝꯒꯗꯕ ꯁꯦꯁꯟꯗꯨꯒꯤ ꯅꯨꯃꯤꯠ 15ꯅꯤ ꯋꯥꯠꯂꯤꯉꯩꯗ ꯍꯥꯎꯁꯁꯤ ꯁꯣꯃꯣꯟ ꯇꯧꯒꯗꯕ, ꯀꯧꯕꯤꯒꯗꯕꯅꯤ ꯍꯥꯏꯕꯁꯤ ꯃꯗꯨ ꯒꯚꯔꯅꯔꯅ ꯁꯣꯃꯣꯟ ꯇꯧꯈ꯭ꯔꯦ꯫ ꯂꯩꯔꯤꯕ ꯒꯚꯔꯟꯃꯦꯟꯠꯁꯤꯅ ꯀꯦꯕꯤꯅꯦꯠ ꯗꯤꯁꯤꯖꯟ ꯂꯧꯔꯒ ꯃꯣꯏꯒꯤ on the advice of the government ꯍꯥꯏꯕ ꯇꯥꯔꯦ, ꯀꯦꯕꯤꯅꯦꯠ ꯗꯤꯁꯤꯖꯟ ꯂꯧꯔꯒ ꯇꯥꯡ 29ꯗ ꯁꯣꯃꯣꯟ ꯇꯧꯕꯤꯌꯨ ꯍꯥꯏꯅ ꯀꯧꯈ꯭ꯔꯦ꯫ ꯑꯗꯨꯕꯨ ꯑꯩꯈꯣꯏꯅ ꯍꯥꯟꯅ ꯊꯦꯡꯅꯖꯔꯛꯄ ꯍꯥꯏꯕ ꯇꯥꯔꯦꯀꯣ, ꯍꯥꯎꯁꯁꯤ ꯑꯩꯈꯣꯏꯅ ꯇꯧꯅꯤꯡꯕꯗ ꯇꯧꯕ ꯌꯥꯗꯕ, rule of procedure and conduct of business ꯑꯅ ꯍꯥꯎꯁꯀꯤ ꯇꯣꯉꯥꯟꯕ ꯔꯨꯜ ꯑꯃ ꯂꯩꯕꯁꯦ, ꯑꯩꯈꯣꯏꯒꯤ ꯂꯥꯁ ꯁꯦꯁꯟꯗꯨꯗꯒꯤ ꯂꯥꯛꯏꯕ ꯇꯥꯡ 29ꯗ ꯐꯝꯒꯗꯧꯔꯤꯕ ꯁꯦꯁꯟꯁꯤ ꯊꯥ 6ꯀꯤ ꯃꯅꯨꯡꯗ ꯐꯝꯒꯗꯕ꯫ ꯑꯗ ꯊꯥ 6ꯀꯤ ꯃꯅꯨꯡꯗ ꯐꯝꯒꯗꯕꯁꯤꯗ ꯅꯣꯔꯃꯦꯜ ꯁꯦꯁꯟ ꯍꯥꯏꯕ ꯑꯃ, ꯏꯃꯥꯔꯖꯦꯟꯁꯤ ꯁꯦꯁꯟ ꯍꯥꯏꯕ ꯑꯃ, ꯑꯗꯩ ꯁꯣꯔꯠ ꯅꯣꯇꯤꯁ ꯇꯧꯔꯒ ꯐꯝꯗ ꯌꯥꯗꯕ꯫ ꯍꯥꯎꯁꯁꯤ ꯄ꯭ꯔꯣꯔꯣꯒ ꯇꯧꯔꯝꯗ꯭ꯔꯒꯗꯤ, ꯁꯥꯏꯅꯦ ꯗꯥꯏ ꯑꯦꯖꯣꯔꯟ ꯇꯧꯔꯒꯗꯤ, ꯁ꯭ꯄꯤꯀꯔꯅ ꯑꯦꯅꯤ ꯇꯥꯏꯝ ꯀꯧꯅꯤꯡꯕ ꯃꯇꯝꯗ ꯍꯦꯛꯇ ꯀꯧꯕ ꯌꯥꯏꯑꯕ꯫ ꯑꯗꯣ ꯍꯥꯎꯁꯁꯤ ꯁꯥꯏꯅꯦ ꯗꯥꯏ ꯑꯦꯖꯣꯔꯟ ꯇꯧꯔꯒ ꯄ꯭ꯔꯣꯔꯣꯒ, ꯒꯚꯔꯅꯔꯒꯤ ꯑꯌꯥꯕ ꯌꯥꯎꯔꯒ ꯍꯥꯎꯁꯁꯤ ꯄ꯭ꯔꯣꯔꯣꯒ ꯇꯧꯈ꯭ꯔꯒꯗꯤ ꯒꯚꯔꯅꯔꯅ ꯁꯣꯃꯣꯟ ꯇꯧꯗ꯭ꯔꯗꯤ ꯌꯥꯗ꯭ꯔꯦ꯫ ꯒꯚꯔꯅꯔꯅ ꯁꯣꯃꯣꯟ ꯇꯧꯕ ꯇꯥꯔꯒꯗꯤ ꯀ꯭ꯂꯤꯌꯔ 15 ꯗꯦꯖ ꯁꯦꯁꯟ ꯐꯝꯒꯗꯕ ꯅꯨꯃꯤꯠꯇꯨ ꯅꯨꯃꯤꯠ 15ꯅꯤ ꯋꯥꯠꯂꯤꯉꯩꯗ ꯀꯧꯕꯤꯒꯗꯕꯅꯤ꯫ ꯃꯗꯨꯒꯤ ꯔꯨꯜꯗꯨꯃꯁꯨ ꯃꯌꯥꯝꯅ ꯍꯦꯟꯅ ꯈꯪꯕꯤꯔꯕꯅꯤ, ꯍꯟꯖꯟ ꯍꯟꯖꯟꯁꯨ ꯉꯥꯡꯅꯔꯕꯅꯤ꯫ ꯃꯗꯨꯃ ꯚꯥꯏꯑꯣꯂꯦꯠ ꯇꯧꯔꯦ꯫ ꯃꯗꯨ ꯚꯥꯏꯑꯣꯂꯦꯠ ꯇꯧꯔꯕꯅꯤꯅ ꯑꯗꯨꯒꯤ ꯀꯟꯁꯤꯀ꯭ꯋꯦꯟꯁꯦꯁꯇ ꯑꯣꯅꯔꯦꯕꯜ ꯃꯦꯝꯕꯔꯁꯤꯡꯒꯤ ꯔꯥꯏꯠ ꯍꯥꯏꯕ ꯇꯥꯔꯦ, ꯑꯦꯅꯤ ꯄꯕ꯭ꯂꯤꯛ ꯏꯟꯇꯔꯦꯁꯇ ꯀ꯭ꯋꯦꯁꯆꯟ ꯍꯪꯉꯤꯕ ꯚꯦꯔꯤꯌꯁ ꯗꯤꯄꯥꯔꯠꯃꯦꯟꯠ ꯃꯌꯥꯝ, ꯑꯗꯨꯒ ꯍꯧꯖꯤꯛ ꯂꯩꯔꯤꯕ ꯁ꯭ꯇꯦꯠ ꯒꯚꯔꯟꯃꯦꯟꯠꯁꯤꯒꯤ ꯐꯦꯂꯔ ꯃꯌꯥꯝꯁꯤꯡꯁꯦ ꯄ꯭ꯔꯖꯥꯁꯤꯡꯅ ꯈꯪꯅꯤꯡꯒꯅꯦꯕ ꯁꯨꯡꯁꯣꯏ ꯁꯣꯏꯗꯅ꯫ ꯃꯗꯨ ꯀꯣꯏꯁꯟ ꯍꯪꯕ ꯇꯥꯔꯒꯗꯤ ꯀ꯭ꯂꯤꯌꯥꯔ 10 ꯗꯦꯖ꯫ ꯁꯦꯁꯟ ꯀꯣꯏꯁꯟ ꯍꯪꯒꯗꯣꯏꯕ ꯅꯨꯃꯤꯠꯇꯨꯒꯤ ꯅꯨꯃꯤꯠ 10ꯅꯤ ꯋꯥꯠꯂꯤꯉꯩꯗ ꯑꯣꯅꯔꯦꯕꯜ ꯃꯦꯝꯕꯔꯁꯤꯡꯁꯤꯅ ꯀꯣꯏꯁꯟꯗꯨ ꯄꯤꯁꯟꯗ꯭ꯔꯒꯗꯤ ꯑꯦꯁꯦꯝꯕ꯭ꯂꯤꯅ ꯃꯗꯨ ꯔꯤꯖꯦꯛ ꯇꯧꯕ ꯌꯥꯏꯑꯕ꯫ ꯃꯔꯝꯗꯤ 10 ꯗꯦꯖ ꯐꯥꯗ꯭ꯔꯕꯅꯤꯅ ꯑꯩꯈꯣꯏ ꯃꯗꯨꯒꯤ ꯑꯟꯁꯥꯔꯒꯤ ꯄ꯭ꯔꯤꯄꯦꯌꯔ ꯇꯧꯅꯕ ꯃꯇꯝꯁꯤ ꯂꯩꯇ꯭ꯔꯦ ꯍꯥꯏꯅ꯫ ꯁꯤꯒꯨꯝꯕ ꯃꯌꯥꯝꯁꯤꯡꯁꯤ ꯂꯣꯏꯅꯃꯛ ꯚꯥꯏꯑꯣꯂꯦꯠ ꯇꯧꯗꯅ ꯔꯨꯜꯁꯤ ꯃꯊꯪ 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 ꯚꯥꯏꯑꯣꯂꯦꯠ ꯇꯧꯔꯛꯑꯕꯅꯤꯅ ꯑꯜꯇꯤꯃꯦꯠꯂꯤ ꯑꯣꯅꯔꯦꯕꯜ ꯃꯦꯝꯕꯔꯁꯤꯡꯒꯤ ꯔꯥꯏꯠ, ꯍꯥꯏꯕꯗꯤ ꯄ꯭ꯔꯖꯥꯒꯤ ꯔꯥꯏꯠꯁꯦ ꯗꯤꯄ꯭ꯔꯥꯏꯚ ꯇꯧꯔꯦꯕ ꯒꯣꯔꯃꯦꯟꯁꯤꯅ꯫ ꯑꯗꯨ ꯗꯤꯄ꯭ꯔꯥꯏꯚ ꯇꯧꯕ ꯍꯥꯏꯕꯗꯤ ꯔꯥꯏꯠꯁꯤ ꯂꯣꯏꯅ ꯃꯠꯂꯦꯕ꯫ ꯗꯤꯃꯣꯀ꯭ꯔꯦꯁꯤ ꯆꯠꯄ ꯂꯩꯄꯥꯛ ꯑꯃꯗ ꯄ꯭ꯔꯖꯥꯁꯤꯡꯅ, ꯁꯔꯀꯥꯔꯒꯤ ꯑꯦꯒꯦꯟꯁ ꯈꯛꯇꯒꯤ ꯋꯥ ꯅꯠꯇꯦꯀꯣ, ꯂꯩꯔꯤꯕ ꯑꯣꯄꯣꯖꯤꯁꯟ ꯃꯦꯝꯕꯔꯁꯤꯡꯁꯤꯅ ꯄ꯭ꯔꯖꯥꯁꯤꯡꯒꯤ ꯏꯟꯇꯔꯦꯁꯇ ꯉꯥꯛꯇꯅꯤ, ꯄꯕ꯭ꯂꯤꯛ ꯏꯟꯇꯔꯦꯁꯇ ꯉꯥꯛꯇꯅꯤ꯫ ꯑꯩꯈꯣꯏ ꯀꯅꯥꯁꯨ ꯂꯅꯥꯏ ꯅꯨꯡꯉꯥꯏꯅꯗꯕ ꯀꯅꯥꯁꯨ ꯂꯩꯕ ꯅꯠꯇꯦ꯫ ꯑꯗꯨ ꯁꯔꯀꯥꯔ ꯑꯃꯅ ꯇꯧꯅꯤꯡ ꯇꯧꯅꯤꯡꯕꯗ ꯔꯨꯜ ꯌꯦꯡꯗ꯭ꯔꯕ, ꯂꯣ ꯌꯦꯡꯗ꯭ꯔꯕ ꯁꯔꯀꯥꯔꯗꯨ ꯂꯩ ꯍꯥꯏꯕꯒꯤ ꯀꯗꯥꯏꯗꯅꯣ? What is the meaning of government? Government ꯂꯩ ꯍꯥꯏꯕꯁꯤ ꯀꯗꯥꯏꯗꯅꯣ? ꯏꯟꯗꯤꯌꯥꯒꯤ ꯇꯣꯞ ꯀꯣꯔꯠꯅ ꯂꯩꯔꯤꯕ ꯒꯣꯔꯃꯦꯟꯁꯦ, ꯃꯁꯤ ꯂꯣ ꯑꯦꯟ ꯑꯣꯔꯗꯔꯁꯦ ꯇꯣꯇꯦꯜ ꯐꯦꯂꯔ ꯑꯣꯏꯔꯦ꯫ ꯀꯣꯟꯁꯇꯤꯇ꯭ꯌꯨꯁꯅꯦꯜ ꯃꯦꯁꯤꯅꯔꯤꯁ ꯃꯌꯥꯝꯁꯤꯡꯁꯦ ꯇꯣꯇꯦꯜ ꯕ꯭ꯔꯦꯛꯗꯥꯎꯟ ꯇꯧꯔꯦ꯫ ꯁꯤꯗꯒꯤ ꯍꯦꯟꯅ ꯍꯥꯏꯅꯤꯡꯉꯥꯏꯁꯤ ꯀꯔꯤ ꯂꯩꯔꯤꯒꯦꯕ? ꯃꯁꯤ ꯂꯩꯔꯤꯕ ꯗꯕꯜ ꯏꯟꯖꯤꯟ ꯒꯣꯔꯃꯦꯟꯁꯤ, ꯂꯩꯔꯤꯕ ꯁ꯭ꯇꯦꯠ ꯒꯣꯔꯃꯦꯟ ꯁꯤꯗ ꯅꯠꯇꯦꯀꯣ, ꯑꯥꯗ ꯁꯦꯟꯇꯔꯗ ꯄꯥꯜꯂꯤꯕ BJPꯒꯤ ꯒꯣꯔꯃꯦꯟꯗꯣ, ꯑꯗꯨꯁꯨ ꯌꯥꯎꯅ ꯅꯣꯏ ꯀꯔꯤ ꯇꯧ ꯂꯩꯔꯤ? ꯃꯅꯤꯄꯨꯔ ꯍꯥꯏꯕ ꯁ꯭ꯇꯦꯠꯁꯤꯗ ꯂꯣ ꯑꯦꯟ ꯑꯣꯔꯗꯔꯁꯦ ꯇꯣꯇꯦꯜ ꯐꯦꯂꯔ ꯑꯣꯏꯔꯦ, ꯇꯣꯇꯦꯜ ꯐꯦꯜ ꯑꯣꯏꯔꯦ꯫ ꯀꯣꯟꯁꯇꯤꯇ꯭ꯌꯨꯁꯟ ꯃꯦꯁꯤꯅꯔꯤ ꯃꯌꯥꯝꯁꯤ ꯂꯣꯏꯅ ꯕ꯭ꯔꯦꯛꯗꯥꯎꯟ ꯇꯧꯔꯦ꯫ ꯑꯣꯟ ꯇꯣꯞ ꯑꯣꯐ ꯗꯦꯠ, ꯉꯔꯥꯡꯗ ꯁꯨꯄ꯭ꯔꯤꯝ ꯀꯣꯔꯠꯅ ꯃꯦꯒꯤ ꯇꯥꯡ 3ꯗꯒꯤ ꯍꯧꯔꯛꯑꯒ ꯉꯁꯤ ꯐꯥꯎꯗ ꯊꯣꯛꯈ꯭ꯔꯤꯕ ꯊꯧꯗꯣꯛ ꯋꯥꯊꯣꯛ ꯃꯌꯥꯝꯁꯤꯡꯁꯦ ꯁꯨꯄ꯭ꯔꯤꯝ ꯀꯣꯔꯠꯅ ꯃꯣꯅꯤꯇꯔ ꯇꯧꯔꯒ ꯃꯁꯤꯒꯤ CBIꯒꯤ ꯏꯟꯚꯦꯁꯇꯤꯒꯦꯁꯟ ꯇꯤꯝ ꯑꯃꯗ ꯀꯦꯁꯁꯤ ꯇ꯭ꯔꯥꯟꯁꯐꯔ ꯇꯧꯔꯤꯕꯁꯦ, ꯁꯤꯗꯩꯗ ꯍꯣꯏ, ꯃꯣꯏꯅꯕꯨꯗꯤ ꯃꯔꯝ ꯄꯤ, ꯒꯧꯍꯥꯇꯤ ꯍꯥꯏ ꯀꯣꯔꯠꯇ ꯇ꯭ꯔꯥꯟꯁꯐꯔ ꯇꯧꯒꯗꯕꯅꯤ ꯍꯥꯏꯗꯅ ꯃꯔꯝꯕꯨꯗꯤ ꯄꯤ꯫ ꯀꯔꯤꯒꯤꯅꯣ ꯍꯥꯏꯕꯕꯨ, ꯃꯁꯤꯗꯩꯗ ꯆꯤꯡꯒꯤ ꯃꯤ ꯁꯥꯈꯤ ꯁꯥꯕꯣꯟ ꯄꯤꯕ ꯂꯥꯛꯀꯗꯕ ꯚꯦꯂꯤꯗ, ꯁꯤꯗꯩꯗ ꯃꯅꯤꯄꯨꯔ ꯍꯥꯏ ꯀꯣꯔꯠꯇ ꯂꯥꯛꯀꯗꯕ, ꯂꯣ ꯑꯦꯟ ꯑꯣꯔꯗꯔꯒ ꯃꯔꯤ ꯂꯩꯅꯕ, ꯑꯗꯨꯅ ꯏꯟꯀꯟꯚꯤꯅꯤꯌꯦꯟ ꯃꯌꯥꯝ ꯂꯩ, ꯑꯗꯨꯅ ꯖꯁꯇꯤꯁ ꯇꯧꯕꯗ ꯃꯇꯝ ꯆꯪꯒꯅꯤ ꯍꯥꯏꯗꯅ ꯃꯔꯝꯗꯤ ꯄꯤꯌꯦꯕ꯫ ꯑꯗꯒꯤ ꯑꯃꯁꯨ ꯏꯟꯇꯔꯅꯦꯠꯁꯤ ꯕꯔꯥꯕꯔ ꯑꯦꯕꯥꯏꯂꯦꯕꯜ ꯑꯣꯏꯗꯦ, ꯋꯥꯏꯐꯥꯏꯁꯤ ꯑꯣꯏꯗꯦ ꯃꯅꯤꯄꯨꯔꯗ꯫ ꯑꯗꯣ ꯃꯣꯏꯗꯤ ꯇꯥꯏꯝ ꯕꯥꯎꯟꯗ ꯁꯨꯄ꯭ꯔꯤꯝ ꯀꯣꯔꯠꯅ ꯍꯥꯏꯔꯤꯁꯤꯗꯤ ꯊꯥ 6ꯀꯤ ꯃꯅꯨꯡꯗ ꯏꯟꯚꯦꯁꯇꯤꯒꯦꯁꯟ ꯔꯤꯄꯣꯔꯠꯁꯤ ꯄꯤꯔꯛꯀꯗꯕꯅꯤ ꯍꯥꯏꯕꯅꯦꯕ꯫ ꯁꯤꯒꯤ ꯃꯌꯥꯝꯁꯤꯡꯁꯦ ꯃꯁꯤ ꯌꯦꯡꯉꯨꯔꯕꯗꯤ ꯇꯣꯞ ꯀꯣꯔꯠ, ꯏꯟꯗꯤꯌꯥꯒꯤ ꯇꯣꯞ ꯀꯣꯔꯠ ꯁꯨꯄ꯭ꯔꯤꯝ ꯀꯣꯔꯠꯅ ꯍꯥꯏꯈꯤꯕ ꯋꯥꯁꯤ ꯀꯗꯥꯏꯗ ꯑꯃꯨꯛ ꯑꯄꯤꯜ ꯆꯠꯀꯗꯧꯔꯤ? ꯂꯣꯏꯔꯕꯅꯦꯕ, ꯃꯁꯤ ꯄꯨꯔꯥ ꯂꯣꯏꯔꯕꯅꯦꯕ꯫ ꯑꯩꯅ ꯂꯥꯛꯆꯅꯤꯡꯉꯤꯕꯗꯤ ꯉꯁꯤꯁꯤ ꯇꯥꯡ 29ꯗꯒꯤ ꯍꯧꯒꯗꯕ ꯃꯣꯟꯁꯨꯟ ꯁꯦꯁꯟ ꯍꯥꯏꯕ ꯇꯥꯔꯦ, ꯃꯁꯤꯗꯩꯗ ꯑꯩ ꯕꯤꯖꯤꯅꯦꯁ ꯑꯦꯗꯚꯥꯏꯖꯔꯤ, ꯕꯤꯖꯤꯅꯦꯁ ꯑꯦꯗꯚꯥꯏꯖꯔꯤꯁꯤ ꯃꯌꯥꯝꯅ ꯍꯦꯟꯅ ꯈꯪꯕꯤꯔꯕꯅꯤ꯫ ꯇꯥꯡ 29ꯗꯒꯤ ꯍꯧꯒꯗꯧꯔꯤꯕꯁꯦ ꯃꯁꯤꯗ ꯀꯔꯤ ꯀꯔꯤ ꯑꯦꯖꯦꯟꯗꯥꯗ ꯈꯟꯅ ꯅꯩꯅꯒꯗꯧꯔꯤꯕꯅꯣ? ꯃꯅꯤꯄꯨꯔꯗ ꯃꯩ ꯆꯥꯛꯏꯕꯁꯦ ꯃꯁꯤꯒꯤ ꯃꯇꯥꯡꯗ ꯃꯅꯤꯄꯨꯔꯒꯤ ꯄ꯭ꯔꯖꯥꯁꯤꯡꯅ ꯍꯦꯟꯅ ꯈꯪꯅꯤꯡꯒꯗꯧꯕ ꯏꯁꯨꯁ ꯀꯌꯥ ꯑꯃ ꯈꯟꯅ ꯅꯩꯅꯒꯗꯕ ꯑꯗꯨꯒꯤ ꯕꯤꯖꯤꯅꯦꯁꯇꯣ ꯃꯗꯨꯒꯤ ꯑꯦꯗꯚꯥꯏꯖꯔꯤ ꯀꯃꯤꯇꯤꯒꯤ ꯃꯤꯇꯤꯡꯅꯤ꯫ ꯑꯩ ꯃꯦꯝꯕꯔ ꯑꯃ ꯑꯣꯏꯖꯩ꯫ ꯍꯧꯖꯤꯛꯇ ꯃꯗꯨꯒꯤ ꯕꯤꯖꯤꯅꯦꯁ ꯑꯦꯗꯚꯥꯏꯖꯔꯤ ꯀꯃꯤꯇꯤꯒꯤ ꯃꯤꯇꯤꯡꯗꯣ ꯌꯥꯎꯔꯨꯔꯒ ꯊꯣꯔꯛꯄꯅꯦꯕ꯫ ꯑꯣꯟꯂꯤ ꯋꯥꯟ ꯗꯦ, ꯂꯥꯛꯏꯕ ꯁꯦꯞꯇꯦꯝꯕꯔꯒꯤ ꯇꯥꯡ 2ꯁꯦ, ꯁꯤꯒꯤ ꯃꯃꯥꯡꯗ ꯐꯝꯍꯧꯗ꯭ꯔꯒꯗꯤ ꯂꯥꯁ ꯁꯦꯁꯟꯗꯨꯗꯒꯤ ꯊꯥ 6ꯁꯦ, ꯁꯤꯒꯤ ꯃꯅꯨꯡ ꯁꯤ ꯍꯦꯛ ꯀ꯭ꯔꯣꯁ ꯇꯧꯈꯤ ꯇꯥꯔꯗꯤ ꯀꯣꯟꯁꯇꯤꯇ꯭ꯌꯨꯁꯅꯦꯜ ꯀ꯭ꯔꯥꯏꯁꯤꯁ ꯂꯥꯛꯇꯅ ꯒꯣꯔꯃꯦꯟꯁꯤ ꯂꯩꯇꯕꯁꯨ ꯌꯥꯏꯑꯕ꯫ ꯑꯗꯨꯅ ꯃꯗꯨꯒꯤ ꯇꯉꯥꯏ ꯐꯗꯒꯤ ꯃꯃꯤꯡꯒꯤ ꯑꯣꯏꯅ ꯇꯥꯡ 29ꯁꯤ ꯈꯛꯇ ꯐꯝꯃꯒ, ꯑꯗꯨꯁꯨ ꯀꯔꯤ, ꯂꯥꯏꯕꯛ ꯊꯤꯗꯅ ꯂꯩꯈꯤꯗꯕ ꯍꯥꯎꯁꯀꯤ ꯑꯣꯅꯔꯦꯕꯜ ꯃꯦꯝꯕꯔ ꯑꯣꯏꯔꯝꯕ, ꯃꯟꯇ꯭ꯔꯤ ꯑꯣꯏꯔꯝꯕ ꯂꯩꯈꯤꯗꯕ ꯃꯌꯥꯝꯗꯨꯒꯤ ꯑꯣꯕꯤꯆꯨꯋꯔꯤ ꯔꯤꯐꯔꯦꯟꯁ ꯇꯧꯔꯒ, ꯑꯗꯨ ꯖꯦꯅꯔꯦꯜꯂꯤ ꯍꯥꯟꯅ ꯑꯩꯈꯣꯏꯅ ꯊꯦꯡꯅꯖꯔꯛꯄ ꯑꯦꯛꯁꯄꯔꯤꯌꯦꯟꯁꯇ ꯍꯥꯏꯕ ꯇꯥꯔꯦꯅꯦ, ꯑꯣꯕꯤꯆꯨꯋꯔꯤ ꯔꯤꯐꯔꯦꯟꯁ ꯇꯧꯈ꯭ꯔ ꯇꯥꯔꯗꯤ ꯑꯇꯩ ꯕꯤꯖꯤꯅꯦꯁꯁꯤ ꯀꯌꯥ ꯄꯥꯏꯈꯠꯀꯟꯗꯦꯕ꯫ ꯑꯗꯨ ꯑꯣꯏꯔꯒꯗꯤ ꯃꯃꯤꯡ ꯈꯛꯇꯒꯤ ꯑꯣꯏꯅ ꯐꯝꯒꯗꯧꯔꯦ꯫ ꯑꯗꯨ ꯑꯦꯖ ꯑꯦ ꯃꯦꯝꯕꯔ ꯑꯃ ꯑꯣꯏꯅ ꯑꯩꯁꯨ ꯕꯤꯖꯤꯅꯦꯁ ꯑꯦꯗꯚꯥꯏꯖꯔꯤ ꯀꯃꯤꯇꯤꯒꯤ ꯃꯦꯝꯕꯔ ꯑꯣꯏꯅ ꯁꯖꯦꯁꯟ ꯇꯧꯖꯩꯑꯕ꯫ ꯍꯧꯖꯤꯛ ꯃꯅꯤꯄꯨꯔꯒꯤ ꯑꯩꯈꯣꯏꯅ ꯍꯥꯏꯕꯁꯤ ꯒꯣꯔꯃꯦꯟꯒꯤ ꯑꯦꯒꯦꯟꯁꯇ ꯍꯥꯏꯒꯦ ꯍꯥꯏꯕ ꯅꯠꯇꯦ꯫ ꯃꯅꯤꯄꯨꯔꯗ ꯂꯩꯔꯤꯕ ꯄ꯭ꯔꯖꯥꯁꯤꯡꯅ ꯍꯧꯖꯤꯛ ꯃꯅꯤꯄꯨꯔꯗ ꯑꯃꯨꯛꯇ ꯊꯣꯛꯈꯤꯗ꯭ꯔꯤꯕ ꯑꯟꯄ꯭ꯔꯦꯁꯤꯗꯦꯟꯇꯦꯠ ꯏꯟꯁꯤꯗꯦꯟꯁꯦ ꯍꯧꯖꯤꯛ ꯐꯥꯎꯗ ꯊꯥ 3 ꯐꯥꯔꯛꯀꯗꯧꯔꯕ, ꯁꯤ ꯐꯥꯎꯗ ꯅꯣꯡꯃꯩ ꯀꯥꯞꯅꯕ ꯂꯦꯞꯇꯕ, ꯍꯥꯠꯅꯕ ꯂꯦꯞꯇꯕ ꯇꯧꯔꯤꯕ ꯃꯑꯣꯡꯁꯦ ꯃꯇꯨꯡꯗꯁꯨ ꯊꯣꯛꯂꯛꯇꯕ ꯑꯣꯏꯁꯅꯨ, ꯍꯥꯟꯅꯁꯨ ꯑꯃꯨꯛꯇ ꯊꯣꯛꯈꯤꯗ꯭ꯔꯤ꯫ ꯑꯗꯨ ꯃꯁꯤ ꯄꯨꯝꯅꯃꯛꯁꯤꯡꯁꯦ ꯃꯁꯤ ꯈꯟꯅ ꯅꯩꯅꯅꯕ ꯑꯩꯅ ꯁꯖꯦꯁꯟ ꯇꯧꯖꯕꯅꯦ꯫ ꯅꯨꯃꯤꯠ 5ꯅꯤꯗꯗꯤ, ꯑꯦꯠꯂꯤꯁ ꯅꯨꯃꯤꯠ 5ꯅꯤꯗꯗꯤ ꯐꯝꯁꯤ꯫ ꯑꯣꯄꯣꯖꯤꯁꯟ ꯑꯩꯈꯣꯏ ꯃꯤ ꯌꯥꯝꯕꯁꯨ ꯅꯠꯇꯦ, ꯑꯩꯈꯣꯏ ꯃꯤ ꯃꯔꯤ ꯃꯉꯥꯗꯅꯤ꯫ ꯁꯤꯅ ꯑꯦꯅꯤ ꯄꯕ꯭ꯂꯤꯛ ꯏꯁꯨ ꯍꯧꯖꯤꯛ ꯂꯩꯕ ꯂꯣ ꯑꯦꯟ ꯑꯣꯔꯗꯔ ꯑꯣꯏꯕ ꯌꯥꯏ, ꯑꯁꯤ ꯑꯅꯥ ꯌꯥꯎꯕ ꯌꯥꯏ, ꯇꯧꯔꯤꯕ ꯃꯌꯥꯝꯁꯤꯡꯁꯤ ꯃꯁꯤ ꯃꯅꯤꯄꯨꯔꯒꯤ ꯄ꯭ꯔꯖꯥꯁꯤꯡꯅꯁꯨ ꯈꯪꯅꯤꯡꯒꯗꯕ, ꯇꯥꯅꯤꯡꯒꯗꯕ, ꯃꯁꯤꯒꯤ ꯇꯥꯟꯖꯥ ꯀ꯭ꯋꯦꯁꯟ ꯍꯪꯅꯅꯕ, ꯑꯣꯔ ꯅꯠꯇ꯭ꯔꯒꯅ ꯑꯦꯅꯤ ꯒꯣꯔꯃꯦꯟꯒ ꯐꯒꯗꯧꯕ, ꯒꯣꯔꯃꯦꯟꯗ ꯀꯥꯟꯅꯒꯗꯧꯕ, ꯃꯅꯤꯄꯨꯔ ꯁ꯭ꯇꯦꯠꯁꯤꯒꯤ ꯀꯥꯟꯅꯒꯗꯕ ꯑꯦꯅꯤ ꯔꯤꯖꯣꯂꯨꯁꯟ ꯑꯃꯅꯤ ꯈꯪꯗꯦ, ꯑꯃꯅꯤ ꯈꯪꯗꯦ, ꯇꯧꯅꯅꯕ ꯃꯗꯨꯒꯤ ꯇꯥꯟꯖꯥꯗꯨ ꯅꯨꯃꯤꯠ 5ꯅꯤꯗꯗꯤ ꯇꯧꯁꯤ꯫ ꯑꯩꯈꯣꯏ ꯃꯉꯥꯈꯛꯅ ꯍꯪꯕ ꯀ꯭ꯋꯦꯁꯟ ꯑꯣꯏꯕ ꯌꯥꯏ, ꯑꯦꯅꯤ ꯑꯃ ꯑꯣꯏꯕ ꯌꯥꯏ, ꯑꯃ ꯑꯣꯏꯕ ꯌꯥꯏ꯫ ꯃꯗꯨ ꯅꯣꯏ ꯒꯣꯔꯃꯦꯟꯒꯤ ꯁꯥꯏꯠꯇꯒꯤ ꯐꯖꯅ one by one, one by one ꯐꯖꯅ ꯁꯦꯡꯗꯣꯛꯑꯕ, ꯀ꯭ꯂꯦꯔꯤꯐꯥꯏ ꯇꯧꯔꯕ, ꯑꯗꯨ ꯑꯣꯏꯔꯒꯗꯤ ꯃꯅꯤꯄꯨꯔ ꯄ꯭ꯔꯖꯥꯅꯁꯨ ꯒꯣꯔꯃꯦꯟꯒꯤꯁꯨ ꯍꯦꯟꯅ ꯐꯕ ꯅꯠꯇ꯭ꯔꯥ? ꯅꯨꯃꯤꯠ 5ꯅꯤ ꯈꯛꯇ ꯐꯝꯁꯤ, 5ꯅꯤꯗꯗꯤ ꯐꯝꯁꯤꯅ ꯑꯩꯅ ꯁꯖꯦꯁꯟ ꯇꯧꯕꯗ ꯃꯣꯏꯅ ꯌꯥꯗ꯭ꯔꯦꯕ꯫ ꯃꯁꯤꯒꯨꯝꯕꯁꯤꯗꯤ ꯍꯣꯏ, ꯀꯣꯟꯁꯇꯤꯇ꯭ꯌꯨꯁꯅꯦꯜ ꯀ꯭ꯔꯥꯏꯁꯤꯁ ꯃꯗꯨ ꯊꯣꯛꯇꯅꯕꯅ ꯅꯣꯏꯅ ꯇꯧꯕꯗꯤ ꯑꯣꯏꯔꯝꯕ ꯌꯥꯏ, ꯑꯗꯨꯕꯨ ꯃꯅꯤꯄꯨꯔꯒꯤ ꯑꯦꯁꯦꯝꯕ꯭ꯂꯤꯒꯤ ꯏꯇꯤꯍꯥꯁꯇꯗꯤ ꯃꯗꯨ ꯑꯩꯗꯤ, ꯑꯩꯅ ꯈꯪꯗꯕꯅꯔ ꯃꯗꯨ ꯑꯩꯗꯤ ꯊꯣꯛꯈꯤꯗ꯭ꯔꯤꯕ꯭ꯔꯥꯅ ꯈꯜꯂꯤ꯫ ꯑꯗꯨ ꯒꯣꯔꯃꯦꯟꯗꯗꯤ ꯀꯩꯁꯨ ꯄ꯭ꯔꯣꯕ꯭ꯂꯦꯝ ꯂꯩꯔꯣꯏ, ꯑꯗꯨꯕꯨ ꯄꯕ꯭ꯂꯤꯛ ꯏꯟꯇꯔꯦꯁꯇꯗꯤ ꯅꯠꯇ꯭ꯔꯦꯅ ꯍꯥꯏꯕ꯫ ꯑꯗꯣ ꯑꯩꯅ ꯍꯥꯏꯕꯗꯣ, ꯑꯩꯗꯤ ꯑꯣꯄꯣꯖꯤꯁꯟꯒꯤ ꯑꯩ ꯏꯊꯟꯗ ꯌꯥꯎꯕꯅꯤꯅ, ꯑꯇꯩꯗꯤ ꯔꯨꯂꯤꯡ ꯄꯥꯔꯇꯤꯗ ꯌꯥꯎꯕꯅꯤꯅ, ꯇꯨꯃꯤꯟ ꯇꯨꯃꯤꯟ ꯂꯩꯕ ꯍꯥꯏꯕ ꯇꯥꯔꯦ꯫ ꯑꯗꯨ ꯃꯣꯏ ꯒꯣꯔꯃꯦꯟꯗ ꯁꯞꯄꯣꯔꯠ ꯇꯧꯕꯅꯤꯅ ꯎꯄꯥꯏ ꯂꯩꯇꯕꯅꯤꯅ, ꯑꯩꯗꯤ ꯅꯣꯡꯃ ꯈꯛꯇ ꯐꯝꯕ ꯁꯦꯁꯟ ꯍꯥꯏꯕꯁꯦ, it's not in the interest of the public. ꯑꯗꯨꯅ ꯁꯤ ꯄ꯭ꯔꯄꯣꯁ ꯇꯥꯏꯝ ꯑꯦꯂꯣꯀꯦꯁꯟꯁꯦ ꯕꯤꯖꯤꯅꯦꯁꯀꯤ, ꯃꯁꯤ ꯑꯩꯗꯤ ꯁꯨꯛꯌꯥ ꯌꯥꯅꯤꯡꯗꯦ, ꯌꯥꯕꯁꯨ ꯉꯝꯃꯣꯏ ꯍꯥꯏꯅ ꯑꯩꯒꯤ ꯑꯣꯄꯤꯅꯤꯌꯟꯁꯦ ꯗꯥꯏꯁꯦꯟ ꯅꯣꯠ ꯇꯧꯔꯒ ꯀꯧꯔꯤꯕ ꯅꯣꯡꯃꯈꯛ ꯐꯝꯒꯅꯤ ꯍꯥꯏꯕ ꯇꯥꯏꯝ ꯑꯦꯂꯣꯀꯦꯁꯟꯁꯤ ꯑꯩ ꯌꯥꯅꯤꯡꯗꯦ, ꯌꯥꯕ ꯉꯝꯃꯣꯏ, ꯃꯁꯤ ꯄꯕ꯭ꯂꯤꯛ ꯏꯟꯇꯔꯦꯁꯇ ꯅꯠꯇꯦ ꯍꯥꯏꯗꯨꯅ ꯑꯩꯗꯤ ꯗꯥꯏꯁꯦꯟ ꯅꯣꯠ ꯄꯤꯔꯝꯃꯒ ꯑꯗꯨꯃꯥꯏꯅ ꯇꯧꯗꯅ ꯊꯣꯛꯂꯛꯑꯦ꯫ ꯅꯣ, ꯍꯦꯛꯇ ꯅꯝꯐꯨ ꯁꯥꯐꯨꯗ ꯇꯧꯕꯒꯤ ꯁꯥꯁꯟꯁꯦ, ꯃꯁꯤꯗꯤ ꯑꯩꯗꯤ ꯃꯅꯤꯄꯨꯔ ꯄ꯭ꯔꯖꯥꯁꯤꯡꯒꯤ ꯏꯟꯇꯔꯦꯁꯇ ꯑꯗꯨ ꯈ꯭ꯋꯥꯏꯗꯒꯤ ꯂꯥꯏꯕꯛ ꯊꯤꯕ ꯍꯥꯏꯕ ꯇꯥꯔꯦ, ꯑꯗꯨꯒꯨꯝꯕ ꯁꯥꯁꯟꯅꯤ ꯍꯥꯏꯗꯨꯅ ꯑꯩ ꯑꯗꯨꯃꯥꯏꯅ ꯊꯝꯖꯒꯦ꯫